ꯇꯁꯦꯡꯅ ꯋꯥꯈꯜꯁꯤꯗ ꯌꯥꯝꯅ ꯄꯨꯛꯅꯤꯡꯗ ꯅꯨꯡꯁꯤꯕ, ꯅꯨꯡꯉꯥꯏꯕ ꯑꯃ ꯐꯥꯎꯕ꯫ ꯅꯨꯡꯁꯨ ꯅꯨꯡꯁꯤꯕ, ꯑꯗꯨꯒ ꯅꯨꯡꯁꯨ ꯅꯨꯡꯉꯥꯏꯕ, ꯑꯗꯣ ꯍꯥꯏꯐꯝ ꯈꯪꯗꯕ, ꯀꯔꯤ ꯍꯥꯏꯔ ꯐꯒꯗꯒꯦ ꯍꯥꯏꯕ ꯋꯥꯈꯜ ꯊꯣꯛꯎ ꯌꯥꯗꯕ ꯃꯇꯥꯡ ꯑꯃ ꯑꯣꯏꯅ ꯇꯧꯔꯦ꯫ ꯃꯃꯥꯡꯉꯩꯗ ꯑꯉꯟꯕ ꯃꯇꯝꯗ ꯑꯩꯈꯣꯏꯒꯤ ꯂꯩꯕꯥꯛꯁꯤꯗ ꯄꯥꯟꯕꯤꯔꯝꯕ ꯅꯤꯡꯊꯧꯁꯤꯡꯅ ꯃꯇꯝ ꯃꯇꯝꯒꯤ ꯑꯋꯥꯕ, ꯑꯅꯥꯕ, ꯑꯁꯣꯟꯕ, ꯂꯩꯕꯥꯛꯀꯤ ꯑꯣꯏꯕ ꯇꯉꯥꯏ ꯐꯗꯕ ꯑꯔꯨꯕ ꯂꯥꯛꯑꯕ ꯃꯇꯝꯗ, ꯍꯧꯈꯤꯕ ꯃꯇꯝꯗ ꯃꯥꯒꯤ ꯃꯄꯥ ꯃꯄꯨꯁꯤꯡꯅ ꯇꯥꯛꯄꯤꯔꯝꯕ ꯑꯃꯁꯨꯡ ꯃꯥꯕꯨ ꯅꯤꯡꯁꯤꯡꯕ, ꯃꯥꯒꯤ ꯃꯔꯝꯗ ꯈꯪꯕ ꯃꯤ ꯑꯃꯅ ꯋꯥꯔꯤ ꯂꯤꯍꯟꯕ, ꯑꯗꯨꯒꯤ ꯃꯇꯨꯡꯗ ꯃꯥꯒꯤ ꯁꯣꯂꯨꯁꯟꯗꯨ ꯐꯪꯖꯩ ꯍꯥꯏ꯫ ꯑꯗꯨꯅ ꯂꯦꯡꯒꯣꯟꯙꯕꯤ ꯄꯥꯠꯁꯤꯁꯨ ꯑꯗꯨꯒꯨꯝꯕ ꯃꯈꯜꯒꯤ ꯁꯣꯂꯨꯁꯟ ꯑꯃ ꯍꯧꯖꯤꯛ ꯆꯔꯥꯡꯅꯔꯕ ꯃꯅꯤꯄꯨꯔꯗ ꯄꯤꯕ ꯉꯝꯒꯅꯤ ꯍꯥꯏꯅ ꯑꯩꯉꯣꯟꯗ ꯂꯧꯖꯩ꯫ ꯑꯊꯧꯕꯁꯤꯡꯒꯤ ꯂꯤꯛꯂꯝ ꯊꯤꯕ ꯂꯨꯞ ꯑꯃꯁꯨꯡ ꯂꯦꯡꯒꯣꯟꯙꯕꯤ ꯄꯥꯠꯀꯤ ꯄ꯭ꯔꯣꯇꯦꯛꯁꯟ ꯑꯦꯟ ꯄ꯭ꯔꯤꯖꯥꯔꯚꯦꯁꯟ ꯀꯃꯤꯇꯤꯒꯤ ꯃꯤꯑꯣꯏꯁꯤꯡ ꯂꯦꯡꯕꯤꯔꯛꯑꯀꯥꯟꯗ ꯃꯁꯤꯒꯤ ꯃꯇꯥꯡꯗ ꯑꯩꯒ ꯌꯥꯝꯅ ꯐꯝꯃꯤꯟꯅꯔꯒ ꯋꯥꯔꯤ ꯋꯥꯇꯥꯏ ꯁꯥꯟꯅꯩ, ꯇꯥꯟꯅꯖꯩ꯫ ꯑꯗꯨꯒꯤ ꯃꯇꯨꯡꯗ ꯏꯁꯥꯁꯤꯗ, ꯋꯥꯈꯜꯁꯤꯗ ꯑꯃꯨꯛꯇꯪꯗꯤ ꯃꯐꯝꯗꯨ ꯌꯧꯒꯦ, ꯌꯧꯔꯒ ꯀꯔꯤ ꯐꯥꯎꯒꯦ ꯌꯦꯡꯒꯦ ꯍꯥꯏꯗꯅ ꯊꯃꯣꯏꯁꯤꯗ ꯈꯜꯂꯦ꯫ ꯄ꯭ꯔꯤꯊꯤꯕꯤꯁꯤꯗ ꯃꯩꯇꯩ ꯀꯧꯕ ꯐꯨꯔꯨꯞ ꯑꯃ ꯂꯩꯔꯝꯃꯤ ꯍꯥꯏꯕꯁꯦ ꯃꯥꯡꯗꯅꯅꯕ ꯑꯩꯈꯣꯏ ꯄꯨꯝꯅꯃꯛꯅ ꯍꯣꯠꯅꯐꯝ ꯊꯣꯛꯏ ꯍꯥꯏꯅ ꯈꯟꯖꯩ꯫ ꯃꯔꯝꯗꯤ ꯃꯇꯝꯗꯨꯗ ꯂꯦꯡꯒꯣꯟꯙꯕꯤ ꯄꯥꯠꯇ ꯑꯩꯈꯣꯏꯒꯤ ꯏꯅꯤꯡꯊꯧꯁꯤꯡꯗꯨꯅ ꯂꯥꯛꯑꯀꯥꯟꯗ, ꯋꯥꯈꯜ ꯈꯟꯅꯔꯀꯥꯟꯗ ꯑꯃꯨꯛ ꯍꯟꯗꯣꯛꯑꯒ ꯃꯅꯤꯄꯨꯔ ꯀꯟꯕꯒꯤ ꯈꯣꯡꯖꯪ ꯑꯃ ꯆꯪꯈꯤꯕ, ꯃꯗꯨꯁꯨ ꯌꯥꯝꯅ ꯃꯔꯨ ꯑꯣꯏꯕ ꯄꯣꯠ ꯑꯃꯅꯤ꯫ ꯃꯔꯝꯗꯤ ꯃꯇꯝꯗꯨꯗ ꯑꯩꯈꯣꯏꯕꯨ ꯉꯥꯛꯄꯤ ꯁꯦꯟꯕꯤꯔꯝꯕꯗꯒꯤ ꯑꯋꯥꯅ ꯇꯛꯈꯥꯏꯔꯛꯇꯅ ꯂꯩꯕ ꯌꯥꯗꯅ ꯆꯦꯜꯂꯛꯄ ꯃꯇꯝꯗꯨꯗ ꯀꯃꯥꯏꯅ ꯃꯅꯤꯄꯨꯔꯁꯦ ꯑꯃꯨꯛ ꯍꯟꯅ ꯂꯧꯁꯤꯟꯒꯗꯒꯦ ꯍꯥꯏꯗꯅ, ꯑꯩꯈꯣꯏꯒꯤ ꯏꯔꯩꯆꯥꯁꯤꯡ ꯂꯩꯍꯟꯕ ꯌꯥꯒꯗꯒꯦ ꯍꯥꯏꯗꯅ ꯀꯟꯅ ꯍꯣꯠꯅꯈꯤꯕ, ꯈꯟꯅꯈꯤꯕ, ꯅꯩꯅꯈꯤꯕ, ꯋꯥꯐꯝ ꯀꯌꯥ ꯇꯥꯟꯅꯈꯤꯕ ꯖꯒꯥꯗꯨ ꯂꯦꯡꯒꯣꯟꯙꯕꯤ ꯄꯥꯠꯁꯨ ꯑꯃꯅꯦꯅ ꯂꯧꯖꯩ꯫ ꯑꯗꯨꯅ ꯉꯁꯤꯃꯛ ꯃꯈꯣꯏꯅ ꯂꯥꯟꯗꯨ ꯇꯧꯔꯒ ꯑꯋꯥ ꯀꯥꯡꯕꯨꯗꯨ ꯇꯛꯊꯣꯛꯑꯒ ꯑꯩꯈꯣꯏ ꯃꯩꯇꯩꯁꯤꯡ ꯑꯃꯨꯛ ꯍꯟꯖꯤꯟꯕ ꯃꯇꯝꯗ ꯑꯊꯤꯡꯕ ꯑꯌꯦꯠꯄ ꯌꯥꯎꯗꯅ ꯂꯩꯕ ꯉꯝꯍꯟꯈꯤꯕꯗꯨꯅ ꯉꯁꯤ ꯃꯅꯤꯄꯨꯔꯒꯤ ꯐꯨꯔꯨꯞꯁꯦ ꯃꯥꯡꯗꯅ ꯂꯩꯔꯤꯕꯅꯤ꯫ ꯑꯗꯨꯅ ꯃꯩꯇꯩ ꯐꯨꯔꯨꯞ ꯃꯨꯠꯇꯅꯅꯕ, ꯃꯩꯇꯩ ꯍꯥꯏꯕ ꯖꯥꯇꯤꯁꯦ ꯃꯨꯠꯇꯅꯅꯕ, ꯃꯩꯇꯩꯒꯤꯗꯃꯛꯇ ꯑꯐꯕ ꯊꯕꯛ ꯈꯔ ꯇꯧꯅꯅꯕ ꯏꯁꯣꯔꯗ ꯊꯥꯖꯕꯒ ꯂꯣꯏꯅꯅ ꯑꯩꯅ ꯃꯁꯤꯒꯤ ꯃꯐꯝꯁꯤ ꯁꯦꯟꯅꯕꯤꯔꯤꯕ ꯀꯥꯡꯕꯨꯗ ꯀꯠꯊꯣꯛꯆꯕꯅꯤ ꯍꯥꯏꯅ ꯊꯝꯖꯒꯦ꯫ ꯃꯊꯪ ꯑꯣꯜꯂꯛꯄꯗꯗꯤ ꯑꯩꯅ ꯍꯥꯏꯖꯅꯤꯡꯕꯁꯤ, ꯁꯤꯒꯤ ꯆꯪꯐꯝ ꯂꯝꯕꯤꯁꯤꯃ ꯁꯦꯝꯕ ꯉꯝꯅꯕ ꯍꯣꯠꯅꯁꯤ꯫ ꯑꯗꯨꯒ ꯀꯅꯥꯒꯨꯝꯕ ꯑꯃꯅ ꯂꯥꯛꯄꯗ ꯏꯔꯥꯏ ꯂꯥꯏꯅ ꯑꯦꯛꯁꯦꯁ ꯇꯧꯕ ꯉꯝꯕ ꯖꯒꯥ ꯑꯃꯗ, ꯍꯥꯏꯕꯗꯤ ꯃꯐꯝꯁꯤ ꯆꯪꯉꯛꯄꯗ ꯂꯥꯏꯍꯟꯕ ꯍꯥꯏꯇꯥꯔꯦ, ꯑꯗꯨ ꯇꯉꯥꯏ ꯐꯗꯦꯅ ꯈꯟꯖꯩ꯫ ꯂꯦꯡꯉꯣꯟꯗꯕꯤ ꯄꯥꯠ, ꯃꯌꯥꯝꯅꯁꯨ ꯈꯣꯏꯔꯦꯟ ꯍꯥꯏꯅ ꯈꯪꯅꯕ ꯀꯁꯥꯔꯒꯤ ꯃꯐꯝꯗꯨꯗ ꯑꯩ ꯂꯥꯛꯆꯔꯤ꯫ ꯂꯦꯡꯉꯣꯟꯗꯕꯤ ꯄꯥꯠ ꯍꯥꯏꯕ ꯃꯐꯝ ꯑꯁꯤ ꯃꯣꯏꯒꯤ ꯕꯦꯡꯒꯣꯂꯤꯗꯗꯤ ꯅꯥꯔꯥꯕꯤꯜ ꯍꯥꯏꯔ ꯈꯪꯅꯩ꯫ ꯃꯐꯝꯁꯤꯗ ꯃꯍꯥꯔꯥꯖ ꯅꯔꯁꯤꯡꯍꯅ 1819ꯗꯒꯤ 1826 ꯐꯥꯎꯕ ꯃꯥ ꯃꯐꯝꯁꯤꯗ ꯂꯩꯔꯝꯃꯤ ꯍꯥꯏ꯫ ꯑꯗꯨꯒ ꯃꯅꯥꯛ ꯅꯛꯄ ꯃꯤꯂꯣꯛ ꯑꯃꯗ ꯂꯩꯔꯒ ꯃꯥꯅ ꯑꯃꯨꯛ ꯍꯟꯅ ꯃꯅꯤꯄꯨꯔꯒꯤ ꯑꯥꯔꯃꯤꯁꯤꯡ ꯔꯤꯑꯣꯔꯒꯅꯥꯏꯖ ꯇꯧꯔꯒ ꯑꯃꯨꯛ ꯍꯟꯅ ꯃꯅꯤꯄꯨꯔꯁꯤ ꯑꯋꯥꯒꯤ ꯃꯈꯨꯠꯇꯒꯤ ꯀꯟꯈꯤ ꯍꯥꯏ꯫ ꯍꯥꯏꯔꯤꯕ ꯃꯐꯝꯁꯤ ꯌꯥꯝꯅ ꯍꯤꯁꯇꯣꯔꯤꯀꯦꯜ ꯑꯣꯏꯕ ꯃꯐꯝꯅꯤ꯫ ꯃꯔꯝꯗꯤ ꯃꯐꯝꯁꯤꯗ ꯃꯍꯥꯔꯥꯖ ꯅꯔꯁꯤꯡꯍꯅ ꯂꯩꯔꯒ, ꯖꯪꯒꯜꯗ ꯂꯩꯔꯒ, ꯃꯥꯅ ꯃꯐꯝꯁꯤꯗ ꯅꯨꯃꯤꯠ ꯈꯨꯗꯤꯡꯒꯤ ꯉꯥ ꯐꯥꯕ ꯂꯥꯛꯏ ꯍꯥꯏ꯫ ꯑꯗꯨꯒ ꯍꯧꯖꯤꯛꯇ ꯑꯩꯁꯨ ꯇꯔꯄꯣꯟ ꯀꯠꯄ ꯌꯥꯎꯖꯔꯨꯏ꯫ ꯃꯁꯤ ꯌꯥꯝꯅ ꯃꯔꯨꯑꯣꯏꯕ ꯃꯐꯝ ꯑꯃꯅꯤ꯫ ꯑꯩꯒꯤꯗꯤ ꯄꯨꯟꯁꯤꯒꯤ ꯈ꯭ꯋꯥꯏꯗꯒꯤ ꯂꯥꯏꯕꯛ ꯐꯕ ꯑꯃꯅꯤ ꯍꯥꯏꯅ ꯈꯟꯖꯩ꯫ ꯉꯁꯤ ꯑꯩ ꯇꯔꯄꯣꯟ ꯀꯠꯄ ꯐꯪꯕꯁꯤ ꯑꯩꯒꯤ one of the most memorable moment of my life, nostalgic moment ꯍꯥꯏꯖꯅꯤꯡꯉꯤ꯫ ꯃꯁꯤꯗ ꯑꯩꯈꯣꯏꯒꯤ ꯂꯦꯡꯉꯣꯟꯗꯕꯤ ꯄꯥꯠ ꯀꯟꯕ ꯄ꯭ꯔꯤꯖꯔꯚꯦꯁꯟ ꯑꯦꯟ ꯗꯤꯕꯂꯞꯃꯦꯟ ꯀꯃꯤꯇꯤ ꯍꯥꯏꯕ ꯑꯃ ꯂꯩ꯫ ꯑꯗꯨꯒ ꯑꯊꯧꯕꯁꯤꯡꯒꯤ ꯂꯤꯛꯂꯝ ꯊꯤꯕ ꯂꯨꯞ ꯍꯥꯏꯕ ꯑꯃ ꯃꯅꯤꯄꯨꯔꯗꯒꯤ, ꯃꯈꯣꯏ ꯑꯅꯤꯁꯤꯅꯤ ꯄꯨꯜꯂꯒ ꯄꯨꯔꯥ ꯃꯐꯝ ꯑꯁꯤ ꯃꯅꯤꯄꯨꯔꯒꯤ ꯑꯉꯝ ꯑꯊꯧ ꯃꯌꯥꯝꯗ ꯍꯥꯏꯖꯔꯒ, ꯑꯩꯅ ꯍꯧꯖꯤꯛꯇ ꯈꯪꯕ ꯉꯝꯕꯗ ꯍꯧꯖꯤꯛꯇ ꯂꯥꯛꯑꯝꯃꯤ, ꯁ꯭ꯔꯤ ꯁꯇ꯭ꯌꯕ꯭ꯔꯇ ꯁꯤꯡ, ꯑꯗꯣ ꯃꯅꯤꯄꯨꯔꯒꯤ ꯄ꯭ꯔꯖꯦꯟ ꯁ꯭ꯄꯤꯀꯔ ꯍꯦ, ꯃꯥꯅ ꯄꯩꯁꯥ ꯗꯣꯅꯦꯠ ꯇꯧꯔꯒ ꯃꯐꯝꯁꯤ, ꯂꯝꯁꯤ ꯑꯇꯣꯞꯄ ꯃꯤꯒꯤ ꯃꯐꯝꯗ ꯂꯩꯈ꯭ꯔꯦ꯫ ꯑꯗꯨꯅ ꯃꯥꯅ ꯂꯝꯁꯤ ꯂꯩꯔꯒ ꯍꯧꯖꯤꯛ ꯃꯐꯝꯁꯤ ꯗꯤꯕꯂꯞ ꯇꯧꯗꯣꯔꯤ ꯑꯣꯔ ꯃꯟꯗꯤꯔ ꯁꯥꯒꯗꯧꯔꯤ꯫ ꯑꯩꯁꯨ ꯑꯉꯝꯕ ꯈꯔ ꯄꯥꯡꯖꯒꯦ ꯈꯜꯂꯤ꯫ ꯑꯗꯨꯒ ꯃꯌꯥꯝꯁꯨ ꯑꯉꯝ ꯑꯉꯝꯕ ꯄꯥꯡꯕꯤꯌꯨ, ꯃꯔꯝꯗꯤ ꯃꯁꯤ ꯌꯥꯝꯅ ꯃꯦꯃꯣꯔꯦꯕꯜ ꯑꯣꯏꯕ, ꯑꯩꯈꯣꯏꯒꯤꯗꯤ ꯑꯩꯈꯣꯏꯒꯤ ꯏꯃꯥ ꯂꯩꯕꯥꯛꯄꯨ ꯅꯤꯡꯇꯝꯕ ꯄꯤꯕ ꯉꯝꯈꯤꯕ ꯃꯍꯥꯔꯥꯖ ꯅꯔꯁꯤꯡꯒꯤ ꯈ꯭ꯋꯥꯏꯗꯒꯤ ꯃꯔꯨꯑꯣꯏꯕ ꯃꯐꯝꯅꯤ꯫ ꯑꯗꯨꯒ ꯑꯩꯅ ꯃꯌꯥꯝꯗ ꯑꯄꯤꯜ ꯇꯧꯖꯅꯤꯡꯕꯗꯤ ꯃꯐꯝꯁꯤ ꯑꯃꯨꯛ ꯍꯟꯅ ꯑꯥꯔꯀꯤꯌꯣꯂꯣꯖꯤꯀꯦꯜ ꯁꯔꯚꯦ ꯑꯣꯐ ꯏꯟꯗꯤꯌꯥꯗ ꯔꯤꯀꯛꯅꯥꯏꯖ ꯇꯧꯍꯜꯂꯒ ꯄ꯭ꯔꯣꯇꯦꯛꯇꯦꯠ ꯁꯥꯏꯠ ꯑꯣꯏꯅ ꯂꯩꯍꯟꯅꯤꯡꯉꯤ꯫ ꯑꯗꯨꯒꯤ ꯃꯊꯪꯗ ꯌꯨꯅꯦꯁꯀꯣꯗ ꯑꯩꯈꯣꯏꯒꯤ ꯔꯤꯀꯣꯛꯅꯥꯏꯖ ꯇꯧꯕ ꯄ꯭ꯔꯣꯇꯦꯛꯇꯦꯗ ꯁꯥꯏꯠ ꯑꯣꯏꯅ ꯂꯩꯍꯟꯖꯅꯤꯡꯉꯤ꯫